ꯑꯥꯀꯥꯁꯕꯥꯅꯤ ꯏꯝꯐꯥꯜ, ꯋꯥꯍꯦꯡꯕꯝ ꯔꯥꯖꯦꯁꯅ ꯄꯥꯎ ꯄꯥꯖꯔꯤ꯫ ꯃꯅꯤꯄꯨꯔ ꯕꯤꯙꯥꯟ ꯁꯚꯥꯒꯤ ꯑꯙ꯭ꯌꯛꯁ ꯊꯣꯛꯆꯣꯝ ꯁꯇ꯭ꯌꯕ꯭ꯔꯇ, ꯒ꯭ꯔꯤꯍ ꯃꯟꯇ꯭ꯔꯤ ꯒꯣꯕꯤꯟꯗꯥꯁ ꯀꯣꯟꯊꯧꯖꯝ, ꯍꯥꯟꯅꯒꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯁꯤꯡ ꯑꯃꯗꯤ MLA Khumukcham ꯖꯣꯏꯀꯤꯁꯟ ꯁꯤꯡ ꯉꯁꯤ ꯅꯩ ꯗꯤꯜꯂꯤꯒꯤꯗꯃꯛ ꯏꯝꯐꯥꯜ ꯊꯥꯗꯣꯛꯈ꯭ꯔꯦ꯫ ꯄꯥꯎ ꯈꯔꯅ ꯍꯥꯏ, ꯒ꯭ꯔꯤꯍ ꯃꯟꯇ꯭ꯔꯤ ꯑꯃꯤꯠ ꯁꯥꯍꯅ ꯀꯧꯔꯛꯄꯗꯒꯤ ꯃꯈꯣꯏ ꯗꯤꯜꯂꯤ ꯆꯪꯕꯅꯤ꯫ ꯑꯗꯨꯝ ꯑꯣꯏꯅꯃꯛ, ꯆꯞ ꯆꯥꯕ ꯃꯔꯝꯗꯤ ꯈꯪꯕ ꯉꯝꯗ꯭ꯔꯤ꯫ ꯄꯦꯕꯝ ꯆꯤꯠꯇꯔꯟꯖꯟ ꯂꯩꯈꯤꯗꯕꯒꯤ 22ꯔꯛ ꯁꯨꯕ ꯑꯊꯧꯕ ꯃꯍꯩꯔꯣꯏꯁꯤꯡꯒꯤ ꯅꯨꯃꯤꯠ ꯊꯧꯔꯝ ꯉꯁꯤ ꯕꯤꯁꯅꯨꯄꯨꯔꯒꯤ ꯊꯥꯅꯤꯜ ꯈꯨꯜ ꯑꯃꯗꯤ ꯕꯤꯁꯅꯨꯄꯨꯔ ꯀꯩꯊꯦꯜꯗ ꯂꯩꯕ ꯃꯍꯥꯛꯀꯤ ꯃꯤꯇꯝꯗ ꯍꯩꯀꯠ ꯂꯩꯀꯠ ꯇꯝꯗꯨꯅ ꯄꯥꯡꯊꯣꯛꯈ꯭ꯔꯦ꯫ ꯇꯨꯡꯗ ꯏꯝꯐꯥꯜ ꯀꯣꯂꯦꯖꯇꯒꯤ ꯍꯧꯔꯒ ꯑꯊꯧꯕ ꯑꯁꯤꯒꯤ ꯄꯣꯛꯅꯐꯝ ꯇꯈꯦꯂꯝꯕꯝ ꯂꯩꯀꯥꯏꯗ ꯂꯩꯕ TYC club ꯐꯥꯎꯕ ꯃꯤꯌꯥꯝꯒꯤ ꯈꯣꯡꯆꯠ ꯑꯃ ꯆꯠꯇꯨꯅ ꯀ꯭ꯂꯕ ꯑꯁꯤꯗ ꯑꯊꯧꯕ ꯑꯁꯤꯒꯤ ꯐꯣꯇꯣꯗ ꯏꯀꯥꯏ ꯈꯨꯝꯅꯕ ꯎꯠꯇꯨꯅ ꯂꯩ ꯀꯠꯈꯤ꯫ Campaign for Just and Fair Delimitationꯅ ꯉꯁꯤꯗꯒꯤ ꯍꯧꯔꯒ ꯅꯨꯃꯤꯗꯥꯡ ꯈꯨꯗꯤꯡꯒꯤ ꯃꯩꯔꯥ ꯔꯦꯂꯤ ꯆꯠꯄꯤꯅꯕ ꯑꯄꯤꯜ ꯇꯧꯔꯤ꯫ ꯏꯝꯐꯥꯜ ꯏꯁ ꯖꯤꯂꯥꯒꯤ ꯋꯥꯡꯈꯩꯗ ꯂꯩꯕ ꯋꯥꯔꯜ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ JFDꯒꯤ ꯀꯟꯚꯦꯅꯔ ꯖꯤꯇꯦꯟꯗ꯭ꯔ ꯅꯤꯉꯣꯝꯕꯅ ꯍꯥꯏ, ꯍꯧꯈꯤꯕ ꯃꯇꯝ ꯈꯔ ꯑꯁꯤꯗꯒꯤ ꯃꯤꯀꯣꯛ ꯊꯤꯗ꯭ꯔꯤꯉꯩ ꯃꯃꯥꯡꯗ NRC ꯇꯧꯒꯗꯕꯅꯤ ꯍꯥꯏꯕꯒꯤ ꯆꯞ ꯆꯥꯕ ꯐꯤꯔꯦꯞ ꯑꯃ ꯁꯔꯀꯥꯔꯅ ꯂꯥꯎꯊꯣꯛꯅꯕ ꯇꯛꯁꯤꯟꯗꯨꯅ ꯂꯥꯛꯄꯅꯤ꯫ ꯑꯗꯨꯃꯛꯄꯨ, ꯍꯧꯖꯤꯛ ꯐꯥꯎꯕꯗ ꯃꯔꯤ ꯂꯩꯅꯕꯁꯤꯡꯅ ꯃꯁꯤꯒꯤ ꯆꯞ ꯆꯥꯕ ꯄꯥꯎꯈꯨꯝ ꯄꯤꯕ ꯉꯝꯗ꯭ꯔꯤ꯫ ꯃꯍꯥꯛꯅ ꯍꯥꯏ, ꯁꯔꯀꯥꯔꯅ ꯆꯞ ꯆꯥꯕ ꯐꯤꯔꯦꯞ ꯂꯥꯎꯊꯣꯛꯇ꯭ꯔꯤꯕ ꯐꯥꯎꯕ ꯍꯦꯟꯅ ꯑꯀꯟꯕ ꯈꯣꯡꯖꯪ ꯆꯪꯁꯤꯜꯂꯒꯅꯤ꯫ ꯑꯀꯛꯅꯕ ꯄꯥꯎꯒꯤ ꯃꯇꯨꯡ ꯏꯟꯅ, ꯊꯥ ꯑꯁꯤꯒꯤ 9ꯗꯒꯤ ꯉꯔꯥꯡ ꯐꯥꯎꯕ ꯊꯧꯕꯥꯜ, ꯀꯛꯆꯤꯡ ꯑꯃꯁꯨꯡ ꯆꯨꯔꯥꯆꯥꯟꯄꯨꯔ ꯖꯤꯂꯥꯗ ꯑꯁꯥꯝ ꯔꯥꯏꯐꯜꯁ, ꯃꯅꯤꯄꯨꯔ ꯄꯨꯂꯤꯁ, ꯀꯛꯆꯤꯡ ꯀꯃꯥꯟꯗꯣ ꯑꯃꯁꯨꯡ ꯊꯧꯕꯥꯜ ꯀꯃꯥꯟꯗꯣꯅ ꯊꯤ ꯍꯨꯝꯕꯒꯤ ꯊꯕꯛ ꯆꯠꯊꯈ꯭ꯔꯦ꯫ ꯃꯗꯨꯗ RPF, PLA, UPPK ꯑꯃꯁꯨꯡ UKNAꯒꯤ ꯃꯤꯑꯣꯏ ꯃꯥꯄꯟ ꯐꯥꯒꯠꯈꯤ꯫ ꯑꯁꯥꯝ ꯔꯥꯏꯐꯜꯁꯀꯤ ꯄꯥꯎꯅ ꯍꯥꯏ, ꯊꯤ ꯍꯨꯝꯕꯒꯤ ꯊꯕꯛ ꯆꯠꯊꯕ ꯑꯗꯨꯗ AK-47 rifle, 303 LMG, INSAS rifle ꯑꯍꯨꯝ, ꯁꯤꯡꯒꯜ ꯕꯦꯔꯦꯜ ꯃꯔꯤ, 9 mm ꯄꯤꯁꯇꯣꯜ ꯑꯅꯤ, ꯀꯥꯞꯄ ꯌꯥꯔꯤꯕ ꯃꯔꯨ 2156, ꯃꯦꯒꯖꯤꯟ 29, ꯇꯣꯛꯅꯤꯡ 157, ꯄ꯭ꯂꯥꯁꯇꯤꯛ ꯑꯦꯛꯁꯄ꯭ꯂꯣꯁꯤꯚ ꯀꯤꯂꯣꯒ꯭ꯔꯥꯝ 3.5, ꯗꯤꯇꯣꯅꯦꯇꯔ 14 ꯍꯦꯟꯅ ꯐꯪꯂꯦ꯫ ꯔꯥꯖ꯭ꯌ ꯑꯁꯤꯗ ꯈꯨꯟꯗꯥꯃꯤꯟꯅꯔꯤꯕ ꯌꯦꯜꯍꯧ ꯐꯨꯔꯨꯞꯁꯤꯡꯒꯤ ꯆꯠꯅ ꯂꯣꯟꯆꯠ, ꯅꯥꯠ ꯑꯃꯁꯨꯡ ꯀꯜꯆꯔꯁꯤꯡ ꯌꯣꯛꯈꯠꯅꯕ ꯄꯥꯟꯗꯝꯗ ꯅꯣꯡꯃꯒꯤ ꯑꯣꯏꯕ ꯏꯟꯗꯤꯖꯤꯅꯁ ꯐꯣꯛ ꯐꯦꯁ 2026 ꯄꯥꯡꯊꯣꯛꯈ꯭ꯔꯦ꯫ ꯊꯧꯔꯝ ꯑꯗꯨ ꯐꯦꯗꯔꯦꯁꯟ ꯑꯣꯐ ꯍꯥꯎꯃꯤꯅ ꯁꯤꯟꯗꯨꯅ ꯏꯝꯐꯥꯜꯒꯤ JN Manipur dance ꯑꯦꯀꯥꯗꯃꯤꯒꯤ ꯑꯣꯗꯤꯇꯣꯔꯤꯌꯝꯗ ꯄꯥꯡꯊꯣꯛꯈꯤꯕꯅꯤ꯫ ꯐꯦꯁꯇꯤꯚꯦꯜ ꯑꯁꯤꯗ ꯃꯅꯤꯄꯨꯔꯗ ꯈꯨꯟꯗꯥꯃꯤꯟꯅꯔꯤꯕ ꯇꯣꯉꯥꯟ ꯇꯣꯉꯥꯟꯕ ꯌꯦꯜꯍꯧ ꯐꯨꯔꯨꯞꯁꯤꯡ ꯁꯔꯨꯛ ꯌꯥꯈꯤ꯫ ꯃꯅꯤꯄꯨꯔꯤ ꯃꯩꯇꯩ ꯑꯦꯁꯣꯁꯤꯌꯦꯁꯟ ꯕꯦꯡꯒ꯭ꯂꯣꯔꯅ ꯁꯤꯟꯗꯨꯅ ꯑꯅꯤꯔꯛꯁꯨꯕ ꯐꯤꯜꯗ ꯑꯣꯐ ꯍꯣꯞ ꯄꯥꯡꯊꯣꯛꯈ꯭ꯔꯦ꯫ ꯊꯧꯔꯝ ꯑꯁꯤ ꯄꯥꯡꯊꯣꯛꯄꯒꯤ ꯃꯔꯨꯑꯣꯏꯕ ꯄꯥꯟꯗꯝꯗꯤ ꯁꯥꯟꯅ ꯈꯣꯠꯅꯕꯒꯤ ꯈꯨꯠꯊꯥꯡꯗ ꯁꯥꯟꯇꯤ, ꯑꯃꯠꯇ ꯑꯣꯏꯕ ꯑꯃꯁꯨꯡ ꯅꯨꯡꯁꯤ ꯆꯥꯟꯅꯕ ꯄꯨꯔꯛꯅꯕꯅꯤ꯫ ꯎꯄꯔꯥꯁꯇ꯭ꯔꯄꯇꯤ ꯁꯤ.ꯄꯤ. ꯔꯥꯙꯥꯀ꯭ꯔꯤꯁꯅꯟꯅ ꯍꯥꯏꯔꯤ, ꯂꯩꯕꯥꯛꯅ ꯍꯥꯟꯅ ꯍꯥꯏꯕ ꯋꯥꯈꯜꯂꯣꯟꯅ ꯂꯨꯆꯤꯡꯗꯨꯅ ꯃꯍꯩꯔꯣꯏꯁꯤꯡꯅ ꯃꯈꯣꯏꯒꯤ ꯂꯧꯁꯤꯡ ꯒ꯭ꯌꯥꯟ ꯑꯃꯗꯤ ꯍꯩꯊꯣꯏ ꯁꯤꯡꯊꯣꯏꯕꯁꯤꯡ ꯁꯤꯖꯤꯟꯅꯗꯨꯅ ꯂꯩꯕꯥꯛ ꯑꯁꯤ ꯁꯦꯝꯒꯠꯄꯗ ꯊꯧꯗꯥꯡ ꯂꯧꯒꯗꯕꯅꯤ꯫ ꯆꯦꯟꯅꯥꯏ ꯃꯌꯥꯗ ꯂꯩꯕ ꯀꯇꯟꯀꯨꯂꯥꯇꯨꯔꯗ ꯂꯩꯕ SRM Institute of Science and Technologyꯒꯤ 22ꯁꯨꯕ ꯀꯟꯚꯣꯀꯦꯁꯟꯗ ꯋꯥ ꯉꯥꯡꯂꯗꯨꯅ ꯎꯄꯔꯥꯁꯇ꯭ꯔꯄꯇꯤꯅ ꯍꯥꯏ, ꯚꯥꯔꯠꯅ 2047 ꯐꯥꯎꯕꯗ ꯕꯤꯛꯁꯤꯠ ꯚꯥꯔꯠ ꯑꯣꯏꯅꯕ ꯆꯪꯁꯤꯜꯂꯤꯕ ꯈꯣꯡꯖꯪ ꯑꯁꯤꯗ ꯂꯩꯕꯥꯛ ꯑꯁꯤꯒꯤ ꯅꯍꯥꯁꯤꯡꯅ ꯆꯥꯎꯔꯕ ꯊꯧꯗꯥꯡ ꯂꯧꯒꯗꯕꯅꯤ꯫ ꯀꯣꯚꯤꯗ-19 ꯂꯥꯏꯆꯠ ꯃꯇꯝꯗ ꯚꯥꯔꯠꯅ ꯂꯧꯈꯤꯕ ꯊꯧꯗꯥꯡ ꯑꯗꯨ ꯅꯤꯡꯁꯤꯡꯂꯗꯨꯅ ꯎꯄꯔꯥꯁꯇ꯭ꯔꯄꯇꯤꯅ ꯍꯥꯏ, ꯃꯇꯝꯗꯨꯗ ꯚꯥꯔꯠꯅ ꯂꯩꯕꯥꯛ 100 ꯍꯦꯟꯕꯗ ꯀꯣꯚꯤꯗꯀꯤ ꯚꯦꯛꯁꯤꯟ ꯄꯤꯗꯨꯅ ꯃꯤꯑꯣꯏꯕ ꯖꯥꯇꯤꯒꯤ ꯌꯥꯏꯐꯅꯕ ꯊꯕꯛ ꯀꯌꯥꯃꯔꯨꯝ ꯄꯥꯏꯈꯠꯈꯤ ꯍꯥꯏꯕꯗꯨ ꯎꯠꯊꯣꯛꯂꯤ꯫ ꯆꯍꯤ ꯑꯁꯤꯒꯤ ꯖꯨꯟꯗ ꯄꯥꯡꯊꯣꯛꯈꯤꯕ UGC net ꯄꯔꯤꯈꯥꯒꯤ ꯁꯕꯖꯦꯛ 84ꯒꯤ ꯑꯟꯁꯔ ꯀꯤ ꯅꯦꯁꯅꯦꯜ ꯇꯦꯁꯇꯤꯡ ꯑꯦꯖꯦꯟꯁꯤ, NTAꯅ ꯐꯣꯡꯈ꯭ꯔꯦ꯫ NTAꯅ ꯆꯦꯂꯦꯟꯖ ꯋꯤꯟꯗꯣ ꯍꯥꯡꯗꯣꯛꯈ꯭ꯔꯦ꯫ ꯃꯁꯤ ꯊꯥ ꯑꯁꯤꯒꯤ 18 ꯐꯥꯎꯕ ꯍꯥꯡꯗꯨꯅ ꯂꯩꯒꯅꯤ꯫ ꯀꯦꯟꯗꯤꯗꯦꯠꯁꯤꯡꯅ UGC net ꯄꯣꯔꯇꯦꯜꯒꯤ ꯈꯨꯠꯊꯥꯡꯗ ꯑꯟꯁꯔ ꯀꯤꯁꯤꯡ ꯑꯣꯟꯂꯥꯏꯟꯗ ꯆꯦꯂꯦꯟꯖ ꯇꯧꯕ ꯌꯥꯒꯅꯤ꯫ NTAꯅ ꯍꯥꯏ, ꯀ꯭ꯋꯦꯁꯆꯟ ꯑꯃꯃꯝꯒꯤ ꯆꯦꯂꯦꯟꯖ ꯇꯧꯕꯒꯤ ꯃꯃꯜ ꯑꯁꯤ ꯂꯨꯄꯥ 200ꯅꯤ꯫ ꯀꯦꯟꯗꯤꯗꯦꯠꯁꯤꯡꯅ ꯆꯦꯂꯦꯟꯖ ꯇꯧꯕ ꯃꯇꯝꯗ ꯃꯗꯨꯒꯤ ꯆꯞ ꯆꯥꯕ ꯄ꯭ꯔꯃꯥꯟ ꯄꯤꯒꯗꯕꯅꯤ꯫ National Institute of Electronics and Information Technologyꯅ cyber ꯀꯨꯁꯇꯤ 2026 ꯍꯥꯏꯅ ꯃꯤꯡꯊꯣꯟꯕ ꯅꯦꯁꯅꯦꯜ ꯁꯥꯏꯕꯔ ꯁꯦꯀ꯭ꯌꯨꯔꯤꯇꯤ ꯑꯃꯁꯨꯡ ꯑꯥꯔꯇꯤꯐꯤꯁꯤꯌꯦꯜ ꯏꯟꯇꯦꯂꯤꯖꯦꯟꯁ ꯍꯦꯀꯥꯊꯣꯟ ꯍꯧꯗꯣꯛꯈ꯭ꯔꯦ꯫ ꯀꯦꯟꯗ꯭ꯔꯒꯤ ꯏꯂꯦꯛꯇ꯭ꯔꯣꯅꯤꯛꯁ ꯑꯃꯁꯨꯡ IT ꯃꯟꯇ꯭ꯔꯥꯂꯣꯏꯅ ꯍꯥꯏ, ꯁꯥꯏꯕꯔ ꯁꯦꯀ꯭ꯌꯨꯔꯤꯇꯤ ꯑꯆꯨꯝ ꯑꯔꯥꯟ ꯌꯦꯡꯕꯗ ꯃꯤꯑꯣꯏꯕꯅ ꯄꯤꯔꯤꯕ ꯖꯖꯃꯦꯟꯠ ꯑꯗꯨ ꯈꯪꯗꯣꯛꯅꯕ ꯑꯃꯗꯤ ꯆꯥꯡꯌꯦꯡ ꯇꯧꯅꯕꯒꯤꯗꯃꯛ ꯍꯦꯀꯥꯊꯣꯟ ꯑꯁꯤ ꯁꯦꯝꯕꯅꯤ꯫ ꯁꯥꯏꯕꯔ ꯀꯨꯁꯇꯤ 2026ꯀꯤ ꯔꯦꯖꯤꯁꯇ꯭ꯔꯦꯁꯟ ꯉꯔꯥꯡꯗꯒꯤ ꯍꯧꯔꯦ ꯑꯃꯗꯤ ꯃꯁꯤ ꯃꯊꯪ ꯊꯥꯒꯤ 10 ꯐꯥꯎꯕ ꯍꯥꯡꯗꯣꯛꯇꯨꯅ ꯊꯝꯒꯅꯤ꯫ ꯃꯟꯇ꯭ꯔꯥꯂꯣꯏꯅ ꯍꯥꯏ, ꯃꯍꯩꯔꯣꯏꯁꯤꯡꯒꯤ ꯑꯣꯏꯅ ꯃꯁꯤꯗ ꯁꯔꯨꯛ ꯌꯥꯕꯗ ꯐꯤ ꯂꯧꯔꯣꯏ꯫ ꯕꯪꯒꯣꯞ ꯁꯥꯒꯔꯒꯤ ꯑꯋꯥꯡ ꯅꯣꯡꯆꯨꯞ ꯊꯪꯕ ꯁꯔꯨꯛꯇꯒꯤ ꯅꯧꯅ ꯂꯣ ꯄ꯭ꯔꯦꯁꯔ ꯂꯩꯔꯛꯄꯗꯒꯤ ꯑꯣꯔꯤꯁꯥꯒꯤ ꯑꯋꯥꯡ ꯊꯪꯕ ꯁꯔꯨꯛꯇ ꯏꯁꯤꯡ ꯏꯆꯥꯎ ꯊꯣꯛꯄ ꯌꯥꯏ ꯍꯥꯏꯕꯒꯤ ꯃꯤꯄꯥꯏꯕ ꯂꯩꯔꯦ꯫ ꯃꯦꯠ ꯕꯤꯚꯥꯒꯅ ꯂꯩꯕꯥꯛ ꯄꯣꯛꯄ ꯅꯨꯃꯤꯠ ꯐꯥꯎꯕꯗ ꯅꯣꯡ ꯀꯟꯅ ꯆꯨꯒꯅꯤ ꯍꯥꯏꯅ ꯔꯥꯖ꯭ꯌ ꯑꯗꯨꯒꯤ ꯖꯤꯂꯥ ꯇꯔꯨꯛꯇ ꯍꯥꯏ ꯑꯦꯂꯔꯠ ꯂꯥꯎꯊꯣꯛꯈ꯭ꯔꯦ꯫ ꯔꯥꯖ꯭ꯌ ꯑꯗꯨꯒꯤ ꯃꯐꯝ ꯀꯌꯥꯗ ꯆꯦꯜꯂꯤꯕ ꯇꯨꯔꯦꯜ ꯃꯉꯥꯒꯤ ꯏꯃꯥꯏ ꯋꯥꯡꯈꯠꯂꯛꯄꯗꯒꯤ ꯃꯐꯝ ꯀꯌꯥ ꯏꯁꯤꯡ ꯊꯨꯝꯖꯤꯜꯂꯦ꯫ ꯍꯧꯖꯤꯛ ꯐꯥꯎꯕꯗ ꯈꯨꯡꯒꯪ 500 ꯍꯦꯟꯕꯒꯤ ꯃꯤꯑꯣꯏ 2,70,000 ꯍꯦꯟꯅ ꯏꯆꯥꯎꯒꯤ ꯑꯋꯥꯕ ꯃꯥꯌꯣꯛꯅꯔꯤ꯫ ꯃꯤꯑꯣꯏ 95,000 ꯁꯥꯐꯒꯗꯕ ꯔꯤꯂꯤꯐ ꯀꯦꯝꯞꯁꯤꯡꯗ ꯄꯨꯊꯣꯛꯇꯨꯅ ꯃꯈꯣꯏꯗ ꯊꯛꯅꯕ ꯏꯁꯤꯡ ꯌꯥꯎꯅ ꯑꯅꯥ ꯂꯥꯌꯦꯡ ꯑꯃꯗꯤ ꯇꯉꯥꯏ ꯐꯗꯕ ꯈꯨꯗꯣꯡꯆꯥꯕꯁꯤꯡ ꯐꯪꯍꯜꯂꯤ꯫ ꯄꯥꯎ꯫ ꯄꯥꯎ ꯂꯣꯏꯖꯔꯦ꯫